ꯃꯅꯤꯄꯨꯔ ꯂꯩꯉꯥꯛꯀꯤ Department of Relief and Disaster Managementꯅ ꯁꯤꯟꯗꯨꯅ ꯑꯁꯥꯝꯒꯤ ꯏꯁꯤꯡ ꯏꯆꯥꯎ ꯃꯥꯌꯣꯛꯅꯔꯤꯕ ꯃꯐꯝꯁꯤꯡꯗ ꯃꯅꯤꯄꯨꯔ ꯂꯩꯉꯥꯛꯀꯤ ꯃꯥꯏꯀꯩꯗꯒꯤ ꯔꯤꯂꯤꯐꯀꯤ ꯃꯇꯦꯡ ꯄꯤꯅꯕ ꯑꯃꯗꯤ SDRFꯀꯤ ꯄꯔꯁꯅꯦꯜꯁꯤꯡ ꯃꯐꯝ ꯑꯗꯨꯗ ꯊꯥꯅꯕ ꯂꯝꯊꯥꯕꯒꯤ ꯊꯧꯔꯝ ꯑꯃ ꯄꯥꯡꯊꯣꯛꯈ꯭ꯔꯦ꯫ ꯀꯪꯂꯥ ꯅꯣꯡꯆꯨꯞꯊꯣꯡꯗ ꯄꯥꯡꯊꯣꯛꯈꯤꯕ ꯂꯝꯊꯥꯕꯒꯤ ꯊꯧꯔꯝ ꯑꯗꯨꯗ ꯔꯤꯂꯤꯐ ꯑꯦꯁꯤꯁꯇꯦꯟꯁ ꯄꯨꯕ ꯇ꯭ꯔꯛ ꯑꯍꯨꯝ ꯑꯃꯗꯤ SDRFꯀꯤ ꯄꯔꯁꯅꯦꯜ 40 ꯄꯨꯕ ꯕꯁ ꯑꯃ ꯆꯤꯐ ꯃꯤꯅꯤꯁꯇꯔ ꯑꯦꯟ ꯕꯤꯔꯦꯟꯅ ꯂꯝꯊꯥꯈꯤ꯫ ꯊꯧꯔꯝ ꯑꯗꯨꯗ chief minister and Biren, relief and disaster ꯃꯦꯅꯦꯖꯃꯦꯟꯠꯀꯤ minister ꯑꯋꯥꯡꯕꯧ ꯅ꯭ꯌꯨꯃꯥꯏ, chief secretary ꯑꯃꯗꯤ ꯑꯇꯩ ꯃꯔꯨꯑꯣꯏꯕ ꯃꯤꯑꯣꯏꯁꯤꯡꯁꯨ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯍꯥꯏ, ꯍꯧꯖꯤꯛ ꯑꯁꯥꯝꯗ ꯃꯤꯑꯣꯏ ꯂꯥꯈ 20 ꯍꯦꯟꯕ ꯏꯆꯥꯎꯅ ꯑꯋꯥꯕ ꯇꯥꯍꯜꯂꯤ꯫ ꯑꯋꯥꯕ ꯇꯥꯔꯕ ꯃꯐꯝꯁꯤꯡ ꯑꯁꯤꯗ ꯂꯩꯔꯤꯕ ꯃꯤꯑꯣꯏꯁꯤꯡ ꯑꯃꯗꯤ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯗ ꯔꯤꯂꯤꯐ ꯑꯦꯁꯤꯁꯇꯦꯟꯁ ꯄꯤꯅꯕ ꯒꯚꯔꯟꯃꯦꯟꯠ ꯇꯨ ꯒꯚꯔꯟꯃꯦꯟꯠ ꯀꯟꯇꯦꯛ ꯇꯧꯅꯗꯨꯅ ꯃꯅꯤꯄꯨꯔꯗꯒꯤꯁꯨ ꯑꯋꯥꯕ ꯑꯁꯤꯗ ꯈꯔꯗ ꯑꯣꯏꯔꯕꯁꯨ ꯃꯇꯦꯡ ꯄꯥꯡꯅꯕꯒꯤ ꯄꯥꯟꯗꯝꯗ ꯆꯦꯡ ꯀ꯭ꯋꯤꯟꯇꯜ 135, ꯍꯋꯥꯏ ꯕꯦꯒ 120, ꯊꯨꯝ ꯕꯦꯒ 120 ꯑꯃꯗꯤ ꯊꯥꯎ ꯕꯣꯛꯁ 120ꯒ ꯂꯣꯏꯅꯅ SDRFꯀꯤ ꯄꯔꯁꯅꯦꯜ 40ꯒ ꯂꯣꯏꯅꯅ ꯃꯅꯤꯄꯨꯔꯗꯒꯤ ꯂꯝꯊꯥꯕꯅꯤ꯫ ꯃꯍꯥꯛꯅ ꯃꯈꯥ ꯇꯥꯅ ꯍꯥꯏ, ꯃꯅꯤꯄꯨꯔꯤꯁꯤꯡꯅ ꯈꯨꯟꯗꯥꯔꯤꯕ ꯑꯁꯥꯝꯒꯤ ꯃꯐꯝꯁꯤꯡ ꯁꯤꯜꯆꯔ, ꯍꯣꯖꯥꯏꯒꯤ ꯃꯤꯑꯣꯏꯁꯤꯡꯒ ꯄꯥꯎ ꯐꯥꯎꯅꯔꯦ꯫ ꯃꯐꯝ ꯑꯗꯨꯗ ꯃꯇꯦꯡ ꯄꯥꯡꯅꯕꯒꯤꯗꯃꯛ ꯃꯅꯤꯄꯨꯔꯤꯁꯤꯡꯅ ꯅꯝꯅ ꯇꯥꯔꯤꯕ ꯃꯐꯝꯁꯤꯡꯗ ꯃꯤꯇꯩ ꯂꯤꯄꯨꯟ ꯑꯃꯗꯤ ꯆꯤꯐ ꯃꯤꯅꯤꯁꯇꯔ ꯃꯥꯔꯁꯦꯜ ꯑꯥꯔꯠꯀꯤ ꯚꯣꯂꯨꯟꯇꯤꯌꯔ 20-30 ꯈꯟꯒꯠꯂꯒ ꯚꯣꯂꯨꯟꯇꯤꯌꯔ ꯑꯣꯏꯅ ꯊꯥꯅꯕ ꯍꯣꯠꯅꯔꯤ꯫ ꯃꯅꯤꯄꯨꯔꯒꯤ ꯃꯄꯥꯟꯗ ꯂꯩꯔꯤꯕ ꯃꯅꯤꯄꯨꯔꯤꯁꯤꯡꯅ ꯑꯋꯥꯕ ꯇꯥꯔꯕ ꯃꯇꯝꯗ ꯃꯅꯤꯄꯨꯔ ꯂꯩꯉꯥꯛꯅ ꯇꯨꯃꯤꯟꯅ ꯌꯦꯡꯗꯨꯅ ꯂꯩꯇꯦ꯫ ꯃꯅꯤꯄꯨꯔꯤꯁꯤꯡꯒꯤꯗꯃꯛ ꯂꯩꯉꯥꯛ ꯑꯁꯤꯅ ꯂꯦꯞꯂꯤ꯫ ꯑꯃꯔꯣꯝꯗ ꯉꯁꯤ ꯂꯝꯊꯥꯈꯤꯕ SDRFꯀꯤ ꯄꯔꯁꯅꯦꯜꯁꯤꯡꯅꯁꯨ ꯑꯋꯥꯕ ꯇꯥꯔꯕ ꯑꯁꯥꯝꯒꯤ ꯃꯤꯑꯣꯏꯁꯤꯡꯕꯨ ꯃꯄꯨꯡ ꯐꯥꯅ ꯃꯇꯦꯡ ꯄꯥꯡꯕ ꯉꯝꯕ ꯑꯣꯏꯔꯁꯅꯨ ꯍꯥꯏꯅ ꯊꯧꯅꯤꯈꯤ꯫ ꯑꯗꯨꯒ ꯂꯩꯔꯤꯕꯁꯤꯡꯗꯨ ꯏꯆꯤꯜ ꯏꯅꯥꯎ ꯃꯔꯨꯞ ꯃꯄꯥꯡ ꯉꯥꯛꯇꯅꯤꯅ, ꯑꯩꯈꯣꯏ ꯃꯣꯏꯒꯤ ꯑꯋꯥꯕ ꯃꯇꯝꯁꯤꯗ ꯑꯩꯈꯣꯏ ꯃꯇꯦꯡ ꯈꯔꯗ ꯑꯣꯏꯔꯁꯨ ꯄꯥꯡꯕ ꯇꯉꯥꯏ ꯐꯗꯕ꯭ꯔꯥ ꯍꯥꯏꯅ ꯈꯟꯖꯔꯒ ꯉꯁꯤꯁꯦ ꯑꯩꯈꯣꯏ ꯑꯁꯥꯝꯒꯤ ꯒꯣꯔꯃꯦꯟꯒ ꯑꯩꯈꯣꯏꯒꯤ state government chief secretary, additional chief secretary ꯃꯣꯏ ꯐꯥꯎꯅꯍꯜꯂꯕ ꯃꯇꯨꯡꯗ ꯑꯩꯈꯣꯏ SDRFꯀꯤ ꯑꯩꯈꯣꯏꯒꯤ state disaster rapid action force ꯀꯥꯡꯕꯨ, ꯃꯦꯅꯦꯖꯃꯦꯟꯠ ꯀꯥꯡꯕꯨꯒꯤ ꯋꯦꯜ ꯇ꯭ꯔꯦꯟ ꯇꯧꯔꯕ ꯃꯣꯏ 40, ꯑꯗꯨꯒ ꯆꯥꯅ ꯊꯛꯅꯅꯕ ꯆꯦꯡ, ꯍꯋꯥꯏ, ꯑꯗꯨꯒ ꯊꯥꯎꯅꯆꯤꯡꯕ ꯂꯨꯄꯥ ꯀꯔꯣꯔ 1ꯃꯨꯛꯀꯤ ꯊꯥꯕꯅꯤ꯫ ꯑꯗꯣ ꯃꯁꯤꯅ ꯈꯔꯗ ꯑꯣꯏꯔꯁꯨ ꯑꯥꯗ ꯁꯐꯔ ꯇꯧꯔꯤꯕ, ꯀꯦꯝꯗ ꯂꯩꯔꯤꯕ ꯈꯣꯠꯂꯤꯕꯗꯨ ꯃꯇꯦꯡ ꯄꯥꯡꯒꯗ꯭ꯔꯥ ꯍꯥꯏꯗꯅ꯫